ꯄꯣꯠꯁꯦ ꯑꯃꯒ ꯂꯧꯁꯜꯂꯛꯑꯣ꯫ ꯑꯁ, ꯌꯥꯔꯦꯗ ꯏꯕꯨꯡꯉꯣ, ꯑꯩꯈꯣꯏ ꯊꯛꯏꯁꯦ ꯌꯥꯝꯃꯦ꯫ ꯁꯦ꯫ ꯁꯦ, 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 ꯄꯣꯠꯁꯨ ꯂꯩꯔꯤ꯫ ꯁꯦ, ꯇꯣꯛꯁꯤ, ꯇꯥꯗ꯫ ꯇꯣꯛꯁꯤ꯫ ꯍꯣꯔꯦꯟ ꯋꯥꯠꯂꯒꯁꯨ ꯑꯃꯨꯛ ꯆꯠꯄ ꯅꯨꯡꯉꯥꯏꯔꯣꯏ, ꯇꯥꯗ꯫ ꯁꯤꯁꯤꯅ ꯇꯥꯗꯒꯤ ꯂꯧꯖꯔꯣ꯫ ꯑꯦ, ꯏꯕꯨꯡꯉꯣ, ꯐꯔꯦ ꯍꯥꯏ, ꯐꯔꯦ ꯍꯥꯏ꯫ ꯑꯩ ꯆꯠꯂꯨꯔꯒꯦ꯫ ꯅꯣꯏ ꯑꯅꯤꯁꯨ ꯆꯠꯂꯨꯆꯣ꯫ ꯑꯩ ꯆꯠꯂꯨꯈꯤꯒꯦ, ꯍꯩ꯫ ꯆꯠꯂꯣ ꯍꯥꯏꯔꯣ, ꯁꯥꯔ? ꯆꯠꯂꯣ꯫ ꯑꯦ, ꯃꯥꯁꯤꯗ ꯍꯦꯛ ꯂꯥꯛꯏꯁꯤ ꯀꯩꯒꯤꯅꯣ? ꯅꯪ ꯀꯣꯏꯕ ꯂꯥꯛꯏ ꯅꯠꯇ꯭ꯔꯣ? ꯆꯠꯈ꯭ꯔꯣ! ꯄꯨꯈ꯭ꯔꯣ ꯁꯦ! ꯌꯦꯡꯅꯤꯡꯗ꯭ꯔꯦ! ꯏꯁꯦꯝꯕꯤ, ꯅꯪ ꯑꯉꯥꯡꯁꯤꯒꯤꯗꯃꯛꯇ ꯈꯜꯂꯒ ꯌꯨꯝꯁꯤꯗ ꯂꯩꯍꯟꯕꯅꯤ꯫ ꯃꯐꯝꯁꯤꯗꯤ ꯁꯥꯒꯤ ꯂꯩꯐꯝ ꯑꯣꯏꯔꯝꯃꯦ꯫ ꯆꯠꯁꯤ, ꯑꯩꯒꯤ ꯌꯨꯝꯗ ꯆꯠꯁꯤ꯫ ꯑꯩꯒꯤ ꯌꯨꯝꯗ ꯅꯨꯡꯉꯥꯏꯅ ꯂꯩꯌꯨ꯫ ꯇꯥꯆꯧ, ꯑꯩ ꯌꯨꯝ ꯄꯥꯜꯂꯕꯤꯅꯤ꯫ ꯌꯨꯝ ꯑꯁꯤꯒꯤ ꯃꯧ꯫ ꯂꯩꯁꯦꯝꯕꯤ, ꯅꯪꯅ ꯑꯩꯉꯣꯟꯗ ꯑꯗꯨꯛ ꯂꯥꯟꯅ ꯈꯜꯂꯤꯕ ꯀꯔꯤꯒꯤꯅꯣ? ꯅꯪꯁꯦ ꯑꯩꯅ ꯏꯆꯜ ꯑꯃꯗꯒꯤ ꯍꯦꯟꯅ ꯑꯩꯅ ꯋꯥꯈꯜ ꯍꯦꯟꯅ ꯈꯟꯕ ꯂꯩꯇꯦ꯫ ꯈꯟꯁꯨ ꯈꯜꯂꯣꯏ꯫ ꯆꯠꯁꯤ, ꯑꯩꯒꯤ ꯌꯨꯝꯗ ꯆꯠꯁꯤ꯫ ꯅꯪ ꯑꯥꯗ ꯅꯨꯡꯉꯥꯏꯅ ꯂꯩꯌꯨ꯫ ꯑꯩ ꯆꯠꯂꯣꯏ, ꯇꯥꯆꯧ꯫ ꯄꯨꯕꯤꯈ꯭ꯔꯣ, ꯄꯨꯕꯤꯈ꯭ꯔꯣ꯫ ꯃꯤꯠꯁꯦ ꯌꯥꯝ ꯅꯥꯔꯦ꯫ ꯂꯩꯀꯥꯏ ꯃꯌꯥꯝ ꯆꯪꯗꯅ ꯐꯥꯔꯒ ꯀꯩꯅꯥ ꯀꯠꯇ꯭ꯔꯤꯉꯩꯗꯅꯦ, ꯆꯠꯃꯤꯟꯅꯍꯧꯔꯣ꯫ ꯂꯩꯁꯦꯝꯕꯤ, ꯅꯪ ꯇꯥꯗꯨꯅ ꯂꯩꯕ ꯉꯝꯂꯤꯕ꯭ꯔꯥ? ꯁꯤꯒꯤ ꯐꯤꯕꯝꯁꯤꯗ ꯅꯪ ꯑꯩꯅ ꯌꯨꯝꯁꯤꯗ ꯀꯃꯥꯏꯅ ꯊꯝꯂꯝꯗꯣꯏꯅꯣ? ꯆꯠꯁꯤ, ꯑꯩꯒꯤ ꯌꯨꯝꯗ ꯆꯠꯁꯤ, ꯍꯧꯖꯤꯛꯃꯛ ꯆꯠꯁꯤ꯫ ꯂꯩꯁꯦꯝꯕꯤ, ꯅꯪꯉꯣꯟꯗꯅꯦ ꯑꯩꯅ ꯍꯥꯏꯁꯦ, ꯆꯠꯁꯤ, ꯌꯨꯝꯁꯤꯗꯒꯤ ꯆꯠꯁꯤ꯫ ꯅꯪ ꯀꯩꯗꯧꯕ ꯂꯥꯛꯏꯅꯣ? ꯆꯠꯈ꯭ꯔꯣ, ꯆꯠꯂꯣ꯫ ꯆꯠꯈ꯭ꯔꯣ! ꯂꯩꯁꯦꯝꯕꯤ꯫ ꯅꯪꯒ ꯑꯩꯒ ꯀꯔꯤ ꯃꯔꯤ ꯊꯣꯛꯅꯗꯅ ꯅꯪꯅ ꯑꯩꯒꯤꯗꯃꯛ ꯀꯔꯤꯒꯤ ꯋꯥꯕꯤꯔꯤꯕꯅꯣ? ꯅꯪ ꯂꯥꯛꯄꯒꯤ ꯅꯠꯇ꯭ꯔꯣ ꯑꯩꯕꯨ ꯌꯨꯝꯁꯤꯗꯒꯤ ꯇꯥꯜꯂꯤꯕ, ꯑꯩꯕꯨ ꯃꯤꯅꯣꯛ ꯃꯩꯁꯥ ꯂꯥꯡꯍꯜꯂꯤꯕ? ꯂꯩꯁꯦꯝꯕꯤ, ꯑꯩꯒꯤ ꯏꯔꯥꯜꯁꯤꯕꯨ ꯀꯔꯤꯅꯣ? ꯑꯩꯕꯨ ꯌꯨꯝꯁꯤꯗ ꯅꯪꯅ ꯃꯧ ꯑꯣꯏꯅ ꯊꯝꯈꯤꯕ ꯅꯠꯇ꯭ꯔꯣ? ꯍꯧꯖꯤꯛꯇꯤ ꯅꯣꯏ ꯀꯅꯥꯅꯁꯨ ꯍꯥꯏꯕ ꯌꯥꯔꯔꯣꯏ꯫ ꯑꯩ ꯏꯆꯥꯒꯤꯗꯃꯛꯇ ꯍꯤꯡꯈꯤꯒꯅꯤ꯫ ꯇꯥꯎ, ꯅꯪꯅ ꯑꯩꯒꯤ ꯏꯅꯥꯛꯇ ꯑꯃꯨꯛ ꯍꯟꯅ ꯂꯥꯛꯑꯕ, ꯏꯃꯥ ꯏꯆꯥ ꯅꯪꯒꯤ ꯅꯃꯥꯡꯗ ꯁꯤꯒꯗꯕꯅꯤ꯫ ꯆꯠꯈ꯭ꯔꯣ, ꯆꯠꯂꯣ, ꯆꯠꯂꯣ!